ꯃꯌꯥꯝ, ꯑꯩꯅ ꯎꯠꯆꯔꯤꯕꯁꯤ ꯃꯩꯇꯩꯂꯣꯟꯗ ꯅꯤꯡꯊꯧ ꯈꯣꯡꯂꯤ, ꯍꯤꯟꯗꯤꯗꯅ ꯒꯤꯂꯣꯏ ꯍꯥꯏꯅ ꯈꯪꯅꯕ, ꯑꯗꯨꯒ ꯏꯪꯂꯤꯁꯇꯅ ꯇꯤꯅꯣꯁꯄꯣꯔꯥ ꯀꯣꯔꯗꯤꯐꯣꯂꯤꯌꯥ, ꯏꯟꯗꯤꯌꯥꯟ ꯇꯤꯅꯣꯁꯄꯣꯔꯥ ꯍꯥꯏꯅ ꯈꯪꯅꯩ꯫ ꯅꯤꯡꯊꯧ ꯈꯣꯡꯂꯤ ꯄꯥꯝꯕꯤꯒꯤ ꯐꯖꯕ ꯃꯑꯣꯡꯁꯤ ꯌꯦꯡꯕꯤꯌꯨ ꯃꯌꯥꯝ꯫ ꯅꯤꯡꯊꯧ ꯈꯣꯡꯂꯤꯁꯤ ꯐꯖꯕꯇ ꯅꯠꯇꯅ ꯁꯨꯒꯔ ꯂꯦꯚꯦꯜ ꯕꯦꯂꯦꯟꯁ ꯇꯧꯕꯗ ꯃꯇꯦꯡ ꯑꯣꯏ, ꯏꯝꯃ꯭ꯌꯨꯅꯤꯇꯤ ꯕꯨꯁ ꯇꯧꯍꯜꯂꯤ꯫ ꯅꯤꯡꯊꯧ ꯈꯣꯡꯂꯤ ꯃꯅꯥ ꯑꯁꯤ ꯍꯥꯔꯠ ꯁꯦꯞ ꯑꯣꯏ, ꯌꯦꯡꯕꯗ ꯌꯥꯝꯅ ꯐꯖꯩ꯫ ꯐꯖꯗ꯭ꯔꯥ ꯌꯦꯡꯕꯤꯌꯨ ꯃꯌꯥꯝ, ꯅꯤꯡꯊꯧ ꯈꯣꯡꯂꯤ ꯄꯥꯝꯕꯤꯁꯤ꯫ ꯂꯩꯍꯥꯎꯁꯨ ꯄꯥꯜꯂꯦ ꯃꯊꯛꯇ꯫ ꯅꯤꯡꯊꯧ ꯈꯣꯡꯂꯤꯒꯤ ꯃꯔꯨꯒꯁꯦ ꯄꯪꯆꯥꯏ ꯆꯥꯏ ꯅꯤꯡꯊꯧ ꯈꯣꯡꯂꯤꯁꯦ꯫ ꯃꯣꯏꯁꯦ ꯑꯗꯨꯝ ꯄꯥꯝꯕꯤꯗ ꯑꯣꯏꯅ ꯊꯥꯔꯒ ꯑꯗꯨꯝ ꯀꯥꯈꯠꯈ꯭ꯔꯦ꯫ ꯈꯣꯡꯂꯤꯒꯤ ꯀꯩꯅꯣꯁꯦ ꯀꯛꯊꯠꯀꯦ ꯍꯧꯖꯤꯛ꯫ ꯌꯥꯝ ꯐꯖꯔꯦ ꯅꯤꯡꯊꯧ ꯈꯣꯡꯂꯤꯁꯦ꯫ ꯀꯥꯏꯗꯩ ꯀꯛꯀꯦ? ꯏꯕꯦꯝꯃ꯫ ꯑꯣ, ꯅꯥꯏꯁ꯫ ꯌꯥꯝ ꯐꯖꯔꯦ꯫ ꯁꯤ ꯅꯤꯡꯊꯧ ꯈꯣꯡꯂꯤꯒꯤ ꯃꯔꯤ ꯉꯥꯛꯇꯅꯤꯁꯦ ꯃꯌꯥꯝ ꯌꯦꯡꯉꯨꯁꯦ꯫ ꯑꯗꯒꯤ ꯁꯤ ꯃꯈꯥꯗꯁꯨ ꯌꯥꯝ ꯂꯩꯔꯦ꯫ ꯁꯤ ꯃꯆꯨꯁꯨ ꯌꯥꯝ ꯐꯖꯩ꯫ ꯑꯗꯨꯒ ꯁꯦ ꯎꯄꯥꯝꯕꯤꯁꯤꯒ ꯂꯩꯁꯥ ꯂꯩꯁꯥꯅ ꯃꯊꯛ ꯐꯥꯎꯅꯤ ꯂꯩꯔꯤꯁꯦ ꯌꯦꯡꯉꯨ, ꯂꯩꯍꯥꯎꯁꯨ ꯄꯥꯜꯂꯦ꯫ ꯁꯤ ꯅꯤꯡꯊꯧ ꯈꯣꯡꯂꯤꯒꯤ ꯃꯔꯤ ꯉꯥꯛꯇꯅꯤ꯫ ꯐꯖꯗ꯭ꯔꯥ ꯌꯦꯡꯉꯨ꯫ ꯃꯔꯤ ꯃꯔꯤ ꯂꯩꯁꯥ ꯂꯩꯁꯥ꯫ ꯁꯤ ꯑꯣꯏꯅ ꯀꯛꯈ꯭ꯔꯒꯦ꯫ ꯑꯩꯒꯤ ꯌꯨꯇꯨꯕ ꯆꯦꯅꯦꯜꯒꯤ ꯚꯤꯗꯤꯑꯣꯁꯤꯕꯨ ꯄꯥꯝꯕꯤꯔꯕꯗꯤ ꯂꯥꯏꯛ ꯇꯧꯕꯤꯔꯝꯃꯨ, ꯁꯕꯁꯀ꯭ꯔꯥꯏꯕ ꯇꯧꯗ꯭ꯔꯤꯕꯁꯤꯡꯅ ꯁꯕꯁꯀ꯭ꯔꯥꯏꯕ ꯇꯧꯕꯤꯔꯝꯃꯨ꯫ ꯑꯩꯒꯤ ꯌꯨꯇꯨꯕ ꯆꯦꯅꯦꯜꯁꯤꯕꯨ ꯌꯦꯡꯕꯤꯔꯤꯕ ꯑꯩꯒꯤ ꯁꯕꯁꯀ꯭ꯔꯥꯏꯕꯔꯁꯤꯡ ꯃꯌꯥꯝ ꯄꯨꯝꯅꯃꯛꯄꯨ ꯇꯔꯥꯝꯅ ꯑꯣꯛꯆꯕꯒ ꯂꯣꯏꯅꯅ ꯊꯥꯒꯠꯆꯔꯤ꯫ Thank you ꯃꯌꯥꯝ꯫